ꯁꯤꯗ ꯂꯩꯔꯦ ꯐꯥꯏꯅꯦꯜ ꯂꯨꯛ꯫ ꯑꯗꯣ ꯑꯩꯅ ꯀꯦꯕꯤꯕꯁꯦ ꯀꯃꯥꯏꯅ ꯇꯧꯏ? ꯐꯖꯕ꯭ꯔꯥ? ꯄꯥꯝꯖꯔꯕ? ꯄꯥꯝꯖꯔꯕꯣ? ꯄꯥꯝꯃꯦ꯫ Hello everyone, welcome back to my YouTube channel. ꯃꯌꯥꯝ ꯀꯃꯥꯏ ꯀꯃꯥꯏ ꯇꯧꯅꯔꯤꯒꯦ? ꯑꯗꯣ ꯃꯌꯥꯝ, ꯉꯁꯤ ꯑꯩꯒꯤ ꯕ꯭ꯂꯣꯒꯁꯦ ꯀꯩ ꯑꯣꯏꯗꯣꯏꯅꯣ ꯍꯥꯏꯕꯗ, ꯑꯗꯣ ꯉꯁꯤ ꯑꯩꯈꯣꯏ ꯇꯥꯆꯧꯒꯤ ꯃꯆꯥꯅꯨꯄꯤꯅꯤ꯫ ꯑꯗꯣ ꯃꯉꯣꯟꯗ ꯑꯩꯅ ꯃꯦꯀꯞ ꯑꯃ ꯇꯧꯖꯒꯦ꯫ ꯃꯦꯀꯞꯁꯦ ꯀꯩ ꯑꯣꯏꯗꯣꯏꯅꯣ ꯍꯥꯏꯕꯗ, ꯂꯨꯍꯣꯡꯕ ꯆꯠꯀꯗꯕ ꯃꯦꯀꯞ ꯂꯨꯛ ꯑꯃ ꯀꯣ, ꯍꯥꯏꯗꯤ ꯂꯩꯁꯥꯕꯤ ꯃꯆꯥꯅ ꯂꯨꯍꯣꯡꯕ ꯆꯠꯄꯗ ꯀꯩꯃꯥꯏꯅ ꯃꯦꯀꯞ ꯇꯧꯏ, ꯍꯥꯏꯗꯤ ꯑꯗꯨꯝ ꯑꯗꯨꯒꯤ ꯃꯑꯣꯡꯗ ꯑꯩ ꯀꯦꯖꯔꯛꯀꯦꯕꯀꯣ꯫ ꯍꯩꯕ ꯍꯩꯇꯕ, ꯑꯁꯣꯏꯕ ꯑꯂꯥꯟꯕ ꯌꯥꯎꯔꯁꯨ ꯃꯌꯥꯝꯅ ꯉꯥꯛꯄꯤꯌꯣꯅ ꯍꯥꯏꯖꯔꯤ꯫ ꯑꯩꯁꯨ ꯀꯩꯁꯨ ꯍꯩꯔꯒ ꯀꯦꯕꯤꯗꯣꯏ ꯅꯠꯆꯗꯦꯕ, ꯖꯁ ꯑꯩꯅ ꯈꯪꯖꯕ, ꯑꯩꯅ ꯍꯩꯖꯕꯁꯤꯡꯗꯨꯅꯦꯕꯀꯣ꯫ ꯑꯗꯣ ꯃꯌꯥꯝ ꯌꯦꯡꯁꯤ ꯀꯃꯥꯏꯅ ꯇꯧꯕ ꯍꯥꯏꯗꯣ꯫ ꯑꯗꯣ ꯃꯥꯒꯤ ꯃꯥꯏꯊꯣꯡꯁꯦ ꯁꯤꯗ ꯂꯩꯔꯦ꯫ ꯍꯣꯔꯦꯟ ꯀꯦꯊꯥꯔꯒ ꯀꯔꯤ ꯃꯥꯏ ꯐꯖꯩ ꯌꯦꯡꯉꯨ ꯃꯌꯥꯝ꯫ ꯁꯣ ꯃꯌꯥꯝ, ꯍꯧꯖꯤꯛ ꯑꯩꯅ ꯇꯧꯖꯗꯣꯏꯁꯦ, ꯃꯥꯏ ꯃꯃꯥꯏꯁꯦ ꯐꯖꯅ ꯑꯩꯅ ꯇꯩꯊꯣꯛꯄꯤꯔꯅꯤꯀꯣ꯫ ꯑꯗꯣ ꯁꯤ ꯑꯃ ꯇꯩꯊꯣꯛꯄꯤꯕ ꯑꯃ ꯗꯔꯀꯥꯔ ꯇꯥꯏ ꯃꯦꯀꯞ ꯇꯧꯕ ꯃꯇꯝꯗ꯫ ꯁꯨꯃꯥꯏꯅ ꯇꯩꯊꯣꯛꯇ꯭ꯔꯒꯗꯤ ꯃꯦꯀꯞꯇꯣ ꯂꯣꯡ ꯂꯥꯁꯇꯤꯡ ꯑꯃꯗꯤ ꯐꯖꯅ ꯅꯥꯟꯅ ꯑꯣꯏꯕꯗꯣ ꯑꯣꯏꯔꯣꯏꯕ꯫ ꯑꯗꯨꯅ ꯐꯖꯅ ꯀꯥꯆꯤꯟ ꯀꯣꯌꯥ ꯑꯃꯗꯤ ꯐꯖꯅ ꯇꯧꯅ ꯅꯥꯟꯊꯣꯛꯄꯤꯔꯅꯤ ꯃꯌꯥꯝ꯫ ꯌꯦꯡꯃꯤꯟꯅꯁꯤ ꯀꯃꯥꯏꯅ ꯇꯧꯕ ꯍꯥꯏꯗꯣ꯫ ꯑꯩꯒꯤ ꯃꯦꯀꯞꯁꯦ ꯁꯣꯏꯕ ꯂꯥꯟꯕ ꯌꯥꯎꯔꯁꯨ ꯃꯌꯥꯝꯅ ꯉꯥꯛꯄꯤꯒꯅꯤ ꯍꯥꯏꯕ ꯊꯥꯖꯩ꯫ ꯑꯗꯨꯅ ꯁꯨꯝ ꯁꯨꯝ ꯇꯧꯅ ꯉꯛꯁꯝ ꯑꯣ ꯀꯩꯑꯣ ꯇꯩꯊꯣꯛꯄꯤꯈ꯭ꯔꯦ, ꯁꯣꯝ ꯁꯥꯏꯗ ꯊꯝꯕꯤꯈ꯭ꯔꯦ꯫ ꯑꯗꯨ ꯃꯇꯨꯡꯗ ꯑꯩꯅ ꯇꯩꯖꯗꯣꯏꯁꯦ ꯈ꯭ꯋꯥꯏ ꯑꯍꯥꯟꯕꯗ ꯃꯔꯨ ꯑꯣꯏꯅ ꯃꯣꯏꯁꯆꯔꯥꯏꯖꯔ꯫ ꯃꯣꯏꯁꯆꯔꯥꯏꯖꯔꯁꯦ ꯇꯩꯗꯕ ꯁꯨꯡꯌꯥ ꯌꯥꯗꯦ, ꯃꯔꯝꯗꯤ ꯃꯦꯀꯞ ꯇꯧꯗ꯭ꯔꯤ ꯃꯃꯥꯡꯗ ꯁꯨꯃꯥꯏꯅ ꯇꯩꯗꯕꯁꯦ ꯌꯥꯝꯅ ꯃꯔꯨ ꯑꯣꯏꯕ ꯄꯣꯠꯁꯛꯅꯤ, ꯃꯌꯥꯝꯗ ꯍꯥꯏꯖꯅꯤꯡꯉꯤ꯫ ꯑꯗꯣ ꯑꯍꯥꯟꯕꯗ ꯑꯩꯅ ꯗꯣꯇꯟ ꯀꯤꯒꯤ ꯃꯣꯏꯁꯆꯔꯥꯏꯖꯔꯁꯦ ꯂꯣꯏꯁꯜꯂꯦꯕ, ꯑꯁꯤꯅꯤ ꯃꯌꯥꯝꯗ ꯎꯠꯂꯤꯁꯦ ꯑꯩꯅ꯫ ꯍꯥꯏꯗꯤ ꯑꯩꯒꯤ ꯐꯦꯕꯔꯦꯠ ꯃꯣꯏꯁꯆꯔꯥꯏꯖꯔ ꯍꯥꯏꯕꯗꯣ ꯁꯤ ꯑꯣꯏꯖꯔꯦ ꯃꯌꯥꯝ꯫ ꯑꯗꯣ ꯁꯨꯃꯥꯏꯅ ꯑꯩꯒꯤ ꯈꯨꯠ ꯃꯆꯥ ꯑꯍꯨꯝ ꯃꯔꯤꯁꯤꯅ ꯗꯦꯞ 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 ꯇꯧꯅ ꯐꯖꯅ ꯇꯧꯅ ꯑꯦꯄ꯭ꯂꯥꯏ ꯇꯧꯖꯔꯅꯤ ꯃꯌꯥꯝ꯫ ꯁꯤꯅꯤ, ꯌꯦꯡꯃꯤꯟꯅꯁꯤ ꯀꯃꯥꯏꯅ ꯇꯧꯕ ꯍꯥꯏꯗꯣ꯫ ꯑꯗꯣ ꯁꯨꯃꯥꯏꯅ ꯇꯩꯔꯦ꯫ ꯑꯗꯣ ꯃꯃꯥꯏ ꯃꯃꯥꯏꯁꯦ ꯐꯖꯅ ꯇꯩꯕ ꯂꯣꯏꯖꯔꯦꯀꯣ꯫ ꯑꯗꯨ ꯃꯇꯨꯡ ꯁ꯭ꯇꯦꯞ ꯕꯥꯏ ꯁ꯭ꯇꯦꯞ ꯃꯌꯥꯝꯗ ꯇꯥꯛꯆꯔꯛꯀꯦ꯫ ꯑꯗꯨ ꯃꯇꯨꯡꯗ ꯄ꯭ꯔꯥꯏꯃꯔ, ꯃꯣꯏꯁꯆꯔꯥꯏꯖꯔ ꯇꯩꯔ ꯃꯇꯨꯡꯗ ꯄ꯭ꯔꯥꯏꯃꯔ ꯇꯩꯖꯔꯦ ꯃꯌꯥꯝ ꯑꯩ꯫ ꯑꯗꯣ ꯁꯨꯃꯥꯏꯅ ꯄ꯭ꯔꯥꯏꯃꯔꯁꯦ ꯈꯨꯠꯇ ꯈꯤꯇꯪ ꯂꯧꯖꯔꯦ, ꯂꯧꯔꯒ ꯁꯨꯃꯥꯏꯅ ꯇꯩꯕꯁꯤꯅ ꯑꯩꯒꯤꯗꯤ ꯅꯨꯡꯉꯥꯏꯖꯩꯌꯦꯕꯀꯣ꯫ ꯑꯗꯣ ꯁꯨꯃꯥꯏꯅ ꯗꯣꯠ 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 ꯑꯩꯒꯤ ꯈꯨꯠ ꯈꯨꯅ ꯀꯩ ꯀꯧꯒꯦ ꯈꯪꯗ꯭ꯔꯦꯅꯦ꯫ ꯑꯗꯨꯅ ꯐꯖꯅ ꯅꯥꯟꯊꯣꯛꯄꯤꯔꯦ꯫ ꯁꯨꯃꯥꯏꯅ ꯅꯥꯜꯂꯦ꯫ ꯀꯩꯅꯣꯁꯦ, ꯄ꯭ꯔꯥꯏꯃꯔꯁꯦ ꯐꯖꯅ, ꯄ꯭ꯔꯥꯏꯃꯔ ꯇꯩꯕꯁꯦ ꯇꯩꯗꯕ ꯌꯥꯗꯦꯀꯣ ꯃꯌꯥꯝ, ꯀꯥꯎꯕꯤꯒꯅꯨ꯫ ꯃꯌꯥꯝꯁꯨ ꯀꯥꯎꯔꯝꯃꯣꯏꯗ, ꯁꯨꯝ ꯍꯥꯏꯖꯕꯅꯦ ꯑꯩꯒꯤꯁꯤꯗꯤ꯫ ꯑꯗꯨ ꯃꯇꯨꯡꯗ ꯑꯩꯅ ꯃꯥꯒꯤ ꯀꯩꯅꯣꯒꯤ ꯁ꯭ꯋꯥꯏꯁꯦ, ꯃꯆꯤꯟ ꯁ꯭ꯋꯥꯏꯁꯦ ꯈꯤꯇꯪ ꯃꯨꯏꯌꯦꯕꯀꯣ, ꯑꯗꯨꯅ ꯑꯩ ꯍꯧꯖꯤꯛ ꯀꯂꯔ ꯀꯔꯦꯛꯇꯔ ꯇꯧꯖꯒꯦ꯫ ꯑꯣꯔꯦꯟꯖ ꯀꯂꯔꯒꯤꯁꯦ ꯁꯨꯃꯥꯏꯅ ꯗꯣꯠ ꯗꯣꯠ ꯇꯧꯔꯒ ꯃꯤꯠꯈꯥꯗꯁꯨ ꯈꯤꯇꯪꯈꯛ ꯂꯩ, ꯌꯥꯝ ꯂꯩꯇꯦꯗ ꯃꯌꯥꯝ, ꯑꯉꯥꯡꯅꯤꯅꯅꯦ ꯌꯥꯝ ꯂꯩꯐꯝꯁꯨ ꯊꯣꯛꯇꯦꯀꯣ꯫ ꯑꯗꯣ ꯈꯤꯇꯪ ꯂꯩꯖꯕꯗꯣ ꯑꯩꯅꯅꯦ ꯐꯖꯅꯕ ꯍꯥꯏꯅ, ꯍꯥꯏꯗꯤ ꯐꯖꯅꯕ ꯍꯥꯏꯕꯗꯤ ꯐꯖꯅ ꯅꯥꯟꯅ ꯑꯩꯒꯤ ꯃꯦꯀꯞꯁꯦ ꯐꯖꯅꯕꯗꯃꯛꯇ ꯀꯂꯔ ꯀꯔꯦꯛꯇꯔ ꯇꯧꯁꯟꯕꯤꯔꯦ꯫ ꯑꯗꯨ ꯃꯇꯨꯡꯗ ꯁꯨꯃꯥꯏꯅ ꯕ꯭ꯔꯁ ꯅꯨꯡꯉꯥꯏꯖꯒꯗꯕ ꯑꯃ ꯍꯥꯏꯅ ꯄꯥꯏꯖꯔꯒ ꯁꯨꯃꯥꯏꯅ ꯅꯥꯟꯊꯣꯛꯆꯔꯦ ꯃꯌꯥꯝ꯫ ꯌꯦꯡꯉꯨꯁꯦ, ꯑꯩꯒꯤ ꯕ꯭ꯔꯁꯁꯤꯁꯨꯅꯦ ꯈꯨꯅꯨꯡꯉꯥꯏ ꯑꯃ, ꯈꯨꯅꯨꯡꯉꯥꯏ ꯑꯃ, ꯈꯨꯅꯨꯡꯉꯥꯏ ꯑꯃ ꯃꯌꯥꯝ꯫ ꯁꯨꯃꯥꯏꯅ ꯂꯣꯏꯔꯦ꯫ ꯑꯗꯨ ꯃꯇꯨꯡꯗ ꯍꯧꯖꯤꯛ ꯑꯩꯅ ꯇꯧꯖꯗꯣꯏꯁꯦ ꯐꯥꯎꯟꯗꯦꯁꯟ ꯀꯣ, ꯁꯤ ꯐꯤꯠꯃꯤꯒꯤꯅꯤ꯫ ꯑꯗꯣ ꯈꯨꯠꯇ ꯈꯤꯇꯪꯈꯛ ꯂꯧꯖꯔꯦ, ꯍꯥꯏꯗꯤ ꯃꯥꯒꯤ ꯃꯃꯥꯏꯗ ꯑꯣꯛꯀꯗꯕ ꯆꯥꯡꯗꯣ ꯑꯣꯏꯅ ꯇꯧꯔꯒ, ꯑꯗꯒꯤ ꯁꯨꯃꯥꯏꯅ ꯗꯣꯠ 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 ꯇꯧꯕꯤꯔꯦꯀꯣ꯫ ꯁꯨꯃꯥꯏꯅ ꯗꯣꯠ ꯗꯣꯠ ꯇꯧꯕꯁꯤꯅ ꯅꯨꯡꯉꯥꯏꯖꯩ ꯑꯩꯉꯣꯟꯗꯗꯤ꯫ ꯁꯨꯃꯥꯏꯅ ꯗꯣꯠ ꯗꯣꯠ ꯇꯧꯖꯔꯦ꯫ ꯑꯗ ꯃꯥ ꯅꯣꯏꯖꯔꯕ꯫ ꯑꯗꯨꯒ ꯍꯧꯖꯤꯛꯀꯤ ꯕ꯭ꯔꯁꯇꯣ ꯄꯥꯏꯔꯒ ꯅꯥꯟꯊꯣꯛꯆꯔꯦ ꯁꯨꯃꯥꯏꯅ, ꯍꯥꯏꯗꯤ ꯀꯩꯅꯣ ꯐꯖꯅ ꯇꯧꯅ ꯅꯥꯟꯊꯣꯛꯆꯔꯦ꯫ ꯕ꯭ꯔꯁꯁꯤ ꯅꯠꯇꯁꯨ ꯅꯠꯇꯦꯕ ꯇꯧꯗꯣꯏꯁꯦ, ꯍꯧꯖꯤꯛ ꯕ꯭ꯌꯨꯇꯤ ꯕ꯭ꯂꯦꯟꯗꯔꯅꯁꯨ ꯇꯧꯗꯣꯏꯅꯤ ꯃꯌꯥꯝ꯫ ꯁꯨꯃꯥꯏꯅ ꯕ꯭ꯔꯁꯁꯤꯅꯅꯦ ꯅꯥꯟꯊꯣꯛꯑꯦ꯫ ꯄꯨꯔꯥ ꯑꯩꯅ ꯀꯩꯅꯣ ꯇꯧꯕꯁꯤꯡꯁꯦ ꯂꯣꯏꯅ ꯅꯥꯟꯊꯣꯛꯆꯔ ꯃꯇꯨꯡꯗ ꯕ꯭ꯌꯨꯇꯤ ꯕ꯭ꯂꯦꯟꯗꯔꯅ ꯑꯃꯨꯛ ꯏꯁꯤꯡꯗ, ꯑꯍꯥꯟꯕꯗ ꯕ꯭ꯌꯨꯇꯤ ꯕ꯭ꯂꯦꯟꯗꯔ ꯁꯤꯖꯤꯟꯅꯕꯁꯦ ꯑꯍꯥꯟꯕꯗ ꯏꯁꯤꯡꯗ ꯍꯥꯟꯅ ꯂꯨꯞꯊꯣꯛꯆꯔꯅꯤ꯫ ꯂꯨꯞꯊꯣꯛꯑꯒ ꯐꯖꯅ ꯁꯨꯝꯗꯣꯛꯆꯔꯅꯤ ꯈꯨꯠꯁꯤꯅꯀꯣ꯫ ꯐꯖꯅ ꯁꯨꯝꯗꯣꯛꯑꯒ ꯑꯩꯅ ꯑꯃꯨꯛ ꯗꯦꯞ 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 ꯊꯥꯗꯣꯏꯅꯦꯕ꯫ ꯀꯩꯒꯤꯅꯣ ꯍꯥꯏꯗꯤ ꯃꯅꯨꯡꯗ ꯑꯦꯕꯖꯣꯔꯕ ꯑꯣꯏꯅ ꯂꯩꯅꯕꯒꯤꯗꯃꯛꯇ꯫ ꯖꯁ ꯑꯁꯤꯒꯤ ꯕ꯭ꯔꯁꯁꯤꯅꯗꯤ ꯁꯨꯃꯥꯏꯅ ꯅꯥꯟꯊꯣꯛꯄꯩꯅꯦꯕ ꯐꯥꯎꯟꯗꯦꯁꯟꯁꯦ꯫ ꯍꯥꯏꯗꯤ ꯈꯨꯠꯅ ꯅꯥꯟꯕꯁꯦ ꯈꯤꯇꯪ ꯐꯖꯕ ꯋꯥꯠꯂꯤꯗꯅꯀꯣ꯫ ꯑꯩ ꯈꯨꯠꯅꯁꯨ ꯍꯩꯅꯖꯩ, ꯑꯗꯨ ꯑꯣꯏꯁꯨ ꯕ꯭ꯔꯁꯅ ꯑꯗꯨꯝ ꯇꯧꯖꯔꯦ꯫ ꯕ꯭ꯔꯁꯅꯗꯤ ꯈꯤꯇꯪ ꯐꯖꯕ ꯍꯦꯜꯂꯦꯕ꯫ ꯑꯁꯤꯅꯤ ꯃꯌꯥꯝ꯫ ꯑꯩ ꯚꯣꯏꯁ ꯀꯣꯚꯔ ꯑꯣꯏꯅ ꯇꯧꯖꯔꯦ, ꯃꯔꯝꯗꯤ ꯁꯣꯝꯗ ꯐꯦꯟ ꯊꯥꯖꯕꯒꯤꯅꯦ ꯀꯦꯔꯀꯥ ꯀꯦꯔꯀꯥ ꯌꯥꯝ ꯇꯥꯏ꯫ ꯑꯗꯨꯅ ꯚꯣꯏꯁ ꯀꯣꯚꯔ ꯑꯣꯏꯅ ꯇꯧꯖꯔꯦ ꯃꯌꯥꯝ, ꯋꯥꯔꯧꯕꯤꯕ ꯌꯥꯗꯦ꯫ ꯁꯤꯅꯤ꯫ ꯑꯗꯨꯒ ꯃꯇꯨꯡꯗ ꯍꯧꯖꯤꯛꯀꯤ ꯑꯩꯅ ꯍꯥꯏꯖꯕ ꯕ꯭ꯌꯨꯇꯤ ꯕ꯭ꯂꯦꯟꯗꯔꯅ ꯑꯃꯨꯛ ꯇꯧꯔꯅꯤ꯫ ꯑꯗꯣ ꯃꯥꯅ ꯍꯥꯏꯕꯀꯣ, "ꯅꯦꯅꯦ, ꯋꯥꯎꯅ ꯇꯩꯒꯅꯨ, ꯌꯥꯝ ꯊꯤꯅꯤ ꯈꯣꯠꯀꯅꯤ"꯫ ꯑꯩꯅ ꯍꯥꯏꯕ, "ꯂꯨꯍꯣꯡꯕ ꯆꯠꯄ ꯍꯥꯏꯁꯦ ꯈꯤꯇꯪꯗꯤ ꯐꯖꯗꯣꯏꯅꯤ, ꯐꯖꯅ ꯀꯦꯗꯣꯏꯅꯤ" ꯍꯥꯏꯅ꯫ ꯑꯁ, ꯍꯧꯖꯤꯛ ꯅꯪ ꯍꯧꯖꯤꯛ ꯕꯨꯠ ꯃꯥꯜꯂꯤꯁꯦ ꯃꯥꯜꯂꯔꯣꯏꯗꯕꯅꯤꯅ ꯀꯟꯅ ꯑꯩꯈꯣꯏ ꯐꯥꯒꯤ ꯐꯔꯥꯡ, ꯐꯥꯒꯤ ꯇꯧꯅꯔꯝꯃꯤꯅꯦꯕ꯫ ꯌꯦꯡꯁꯤ ꯃꯌꯥꯝ꯫ ꯁꯨꯃꯥꯏꯅ ꯇꯞ ꯇꯞ ꯇꯧꯅ ꯅꯥꯟꯊꯣꯛꯆꯔꯦ꯫ ꯑꯩ ꯚꯣꯏꯁ ꯀꯣꯚꯔ ꯇꯧꯕꯁꯦ ꯌꯥꯝ ꯋꯥꯖꯩ, ꯈꯅꯥꯎꯒ ꯆꯥꯛꯇꯣꯔꯦ, ꯈꯅꯥꯎꯒ ꯄꯣꯛꯈꯥꯏꯗꯣꯔꯦ꯫ ꯑꯗꯨꯒ ꯃꯇꯨꯡꯗ ꯁꯨꯃꯥꯏꯅ ꯕ꯭ꯌꯨꯇꯤ ꯕ꯭ꯂꯦꯟꯗꯔ ꯑꯩꯅ ꯉꯁꯥꯏ ꯍꯥꯏꯖꯕꯗꯣ, ꯑꯗꯨꯅ ꯗꯦꯞ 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 ꯊꯥꯖꯔꯦ꯫ ꯁꯨꯃꯥꯏꯅ ꯇꯧꯕꯁꯤꯅꯅꯦ ꯄꯨꯔꯥ ꯁ꯭ꯀꯤꯟꯗꯣ ꯈꯨꯐꯖ ꯑꯃ ꯃꯌꯥꯝ꯫ ꯁꯨꯃꯥꯏꯅ ꯃꯅꯨꯡꯗ ꯖꯣꯕ ꯑꯣꯏꯅ ꯂꯩꯅꯕꯒꯤꯗꯃꯛꯇꯅꯦꯕ꯫ ꯑꯗꯨ ꯃꯇꯨꯡꯗ ꯍꯧꯖꯤꯛ ꯑꯩꯅ ꯑꯥꯏꯕ꯭ꯔꯣ ꯆꯤꯛꯆꯔꯦ ꯃꯌꯥꯝ꯫ ꯑꯥꯏꯕ꯭ꯔꯣꯁꯦ ꯀꯃꯥꯏꯅ ꯆꯤꯛꯀꯅꯤ ꯍꯥꯏꯗ, ꯑꯍꯥꯟꯕꯗ ꯁꯤꯗꯒꯤ ꯀꯣꯔꯅꯔꯁꯦ ꯑꯁꯤꯗꯒꯤ ꯍꯥꯟꯅ ꯑꯦꯄ꯭ꯂꯥꯏ ꯇꯧꯕ ꯃꯊꯧ ꯇꯥꯏꯀꯣ, ꯗꯔꯀꯥꯔ ꯇꯥꯏ꯫ ꯍꯥꯏꯗꯤ ꯃꯀꯣꯛꯇꯒꯤ ꯍꯧꯕ ꯇꯥꯔꯗꯤ ꯅꯪꯒꯤ ꯑꯥꯏꯕ꯭ꯔꯣꯗꯣ ꯐꯖꯔꯣꯏ, ꯁꯨꯐ ꯐꯖꯔꯣꯏ꯫ ꯑꯗꯨꯅ ꯃꯀꯣꯛꯇꯒꯤ ꯍꯥꯟꯅ ꯍꯧꯕꯤꯒꯅꯨ, ꯍꯥꯏꯗꯤ ꯃꯌꯥꯏ ꯊꯪꯕꯗꯒꯤ ꯍꯥꯟꯅ ꯍꯧꯕꯤꯌꯣ꯫ ꯑꯗꯨ ꯃꯇꯨꯡꯗ ꯁꯨꯃꯥꯏꯅ ꯆꯤꯡꯕꯤꯔꯣ, ꯍꯥꯏꯗꯤ ꯁꯨꯃꯥꯏꯅ ꯆꯤꯡꯕꯁꯤꯅ ꯐꯖꯩꯌꯦꯕꯀꯣ꯫ ꯑꯗꯨ ꯃꯇꯨꯡꯗ ꯁꯨꯃꯥꯏꯅ ꯂꯣꯏꯔꯛꯄꯩ ꯄ꯭ꯔꯣꯗꯛ ꯑꯂꯣꯏꯕꯁꯤꯅꯅꯦ ꯕ꯭ꯔꯁꯁꯤꯅ ꯍꯥꯠꯇꯣꯛꯄꯤꯗꯣꯏꯅꯦꯕ꯫ ꯁꯨꯃꯥꯏꯅ ꯖꯔ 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 ꯍꯥꯠꯇꯣꯛꯄꯤꯔꯅꯤ꯫ ꯑꯗꯣ ꯑꯩꯒꯤ ꯕ꯭ꯔꯁꯁꯦ, ꯑꯩ ꯕ꯭ꯔꯁ ꯍꯥꯏꯕꯗꯤ ꯑꯩꯒꯤ ꯑꯥꯏꯕ꯭ꯔꯣꯁꯦ ꯈꯪꯕ꯭ꯔꯥ, ꯑꯃꯈꯛ ꯖꯦꯜꯒꯤꯗꯣ ꯅꯠꯆꯗꯦꯕ꯫ ꯁꯤꯁꯤꯅ ꯃꯥꯔꯁꯀꯤ ꯑꯥꯏꯕ꯭ꯔꯣꯅꯤ꯫ ꯌꯥꯝ ꯅꯨꯡꯉꯥꯏ, ꯈꯨꯅꯨꯡꯉꯥꯏ ꯑꯃ꯫ ꯑꯩꯒꯤ ꯀꯝꯁꯦ ꯀꯝ ꯆꯍꯤ 4-5ꯗꯤ ꯁꯤꯖꯤꯟꯅꯔꯝꯃꯅꯤ ꯁꯤꯒꯤ ꯑꯥꯏꯕ꯭ꯔꯣꯁꯤꯅꯀꯣ꯫ ꯑꯗꯣ ꯑꯃꯗꯨꯗꯤ ꯂꯧꯗꯤ ꯂꯧꯒꯅꯤ, ꯑꯗꯨꯕꯨ ꯁꯤꯁꯤꯅ ꯑꯗꯨꯝ ꯑꯩ ꯂꯩꯖꯕꯗꯨꯅ ꯇꯧꯖꯔꯦ꯫ ꯑꯗꯨꯒ ꯃꯇꯨꯡꯗ ꯁꯨꯃꯥꯏꯅ ꯕ꯭ꯔꯁꯁꯦ ꯍꯥꯠꯇꯣꯛꯄꯤꯔꯒ ꯑꯅꯤꯃꯛꯁꯦ ꯆꯞ ꯃꯥꯟꯅꯔꯦ, ꯐꯖꯔꯕ ꯃꯌꯥꯝ꯫ ꯑꯗꯣ ꯕ꯭ꯔꯁ ꯅꯨꯡꯉꯥꯏꯒꯗꯕ ꯑꯃ ꯄꯥꯏꯖꯔꯦ꯫ ꯁꯤꯁꯤꯅ ꯀꯟꯁꯤꯂꯔꯒꯤꯅꯦꯕ꯫ ꯀꯟꯁꯤꯂꯔ ꯍꯥꯏꯗꯤ ꯁꯨꯃꯥꯏꯅ ꯆꯥꯏꯊꯣꯛꯅ ꯂꯩꯔꯤꯕ ꯑꯩꯅ ꯆꯦꯛꯈꯤꯕꯁꯤꯡꯗꯣ ꯐꯖꯅ ꯐꯨꯗꯣꯛꯅꯕꯒꯤꯗꯃꯛꯇ ꯀꯟꯁꯤꯂꯔꯁꯦ ꯇꯧꯖꯕꯅꯤ꯫ ꯁꯦ ꯌꯦꯡꯉꯨꯁꯦ ꯃꯌꯥꯝ, ꯐꯖꯗ꯭ꯔꯥ? ꯑꯩꯗꯤ ꯉꯥꯎꯖꯔꯦ, ꯏꯁꯥꯅ ꯃꯦꯀꯞ ꯇꯧꯖꯔꯒꯁꯨ ꯌꯥꯝ ꯄꯥꯝꯖꯕꯗꯣ ꯑꯣꯏꯔꯦ꯫ ꯑꯗꯨ ꯂꯣꯏꯔꯦ ꯑꯥꯏꯕ꯭ꯔꯣꯁꯀꯤ ꯃꯇꯥꯡꯗ꯫ ꯑꯥꯏꯕ꯭ꯔꯣꯁꯀꯤ ꯃꯌꯥꯝ ꯅꯥꯇꯩ ꯁꯪ, ꯅꯥꯇꯩ ꯁꯪ, ꯇꯩ ꯁꯪ꯫ ꯑꯦꯗꯤꯠ ꯇꯧ ꯇꯧꯅ ꯅꯣꯛꯏꯅꯤꯀꯣ ꯑꯩꯒꯤꯁꯦ꯫ ꯑꯗꯨ ꯃꯇꯨꯡꯗ, ꯑꯗꯨꯒ ꯃꯌꯥꯝ ꯑꯩꯅ ꯑꯥꯏ ꯁꯦꯗꯣ ꯇꯩꯕ ꯍꯧꯖꯔꯅꯤ ꯃꯌꯥꯝ꯫ ꯑꯥꯏ ꯁꯦꯗꯣꯁꯦ ꯑꯩꯒꯤ ꯂꯣꯏꯁꯜꯂꯦꯀꯣ꯫ ꯑꯗꯣ ꯑꯥꯏ ꯁꯦꯗꯣ ꯇꯩꯕ ꯍꯧꯖꯔꯅꯤ꯫ ꯑꯗꯣ ꯑꯥꯏ ꯁꯦꯗꯣ ꯇꯩꯅꯕ ꯕ꯭ꯔꯁ ꯑꯃ ꯂꯧꯖꯔꯦ꯫ ꯑꯗꯨ ꯃꯇꯨꯡꯗ ꯀꯟꯊꯣꯛꯑꯦ ꯐꯖꯅ ꯇꯧꯅ꯫ ꯑꯗꯨꯒ ꯃꯌꯥꯝ ꯑꯆꯝꯕ ꯀꯂꯔ ꯑꯣꯏꯅ ꯑꯩꯅ ꯆꯣꯏꯁ ꯇꯧꯖꯔꯦꯀꯣ ꯃꯌꯥꯝ꯫ ꯁꯨꯃꯥꯏꯅ ꯑꯥꯏ ꯁꯦꯗꯣꯁꯦ ꯇꯩꯕ ꯍꯧꯖꯔꯦ꯫ ꯌꯥꯝ ꯐꯖꯗ꯭ꯔꯣꯕꯅꯤ꯫ ꯑꯗꯣ ꯑꯥꯏ ꯁꯦꯗꯣ ꯇꯩꯕꯁꯨ ꯂꯣꯏꯁꯜꯂꯦ꯫ ꯑꯗꯣ ꯑꯥꯏ ꯁꯦꯗꯣ ꯇꯩ ꯂꯣꯏꯔꯒ ꯍꯧꯖꯤꯛ ꯑꯩ ꯃꯤꯊꯨꯞ ꯍꯥꯞꯆꯔꯅꯤ꯫ ꯃꯤꯊꯨꯞ ꯍꯥꯞꯇꯣꯏꯁꯤꯅ ꯀꯩꯅꯣ ꯍꯥꯏꯗ, ꯃꯤꯊꯨꯞꯁꯦ ꯑꯩꯒꯤ ꯃꯥꯏ ꯃꯃꯤꯠꯁꯤꯒꯤ ꯂꯩꯔꯤꯕ ꯁꯦꯞꯇꯨꯒ ꯈꯤꯇꯪꯈꯛ ꯀꯛꯍꯜꯂꯒ ꯍꯥꯞꯇꯣꯏꯅꯦꯕ꯫ ꯃꯔꯝꯗꯤ ꯍꯥꯏꯗꯤ ꯈꯤꯇꯪꯈꯛ ꯃꯃꯤꯠꯁꯦ ꯂꯥꯎꯖꯅꯕ ꯍꯥꯏꯅ꯫ ꯃꯤꯠꯊꯨꯞ ꯍꯥꯞꯄꯁꯦ ꯂꯣꯏꯁꯜꯂꯦ ꯃꯌꯥꯝ꯫ ꯌꯦꯡꯉꯨ꯫ ꯑꯗꯣ ꯃꯤꯠꯊꯨꯞꯁꯦ ꯁꯦꯞꯁꯦ ꯇꯥꯔꯕ ꯍꯥꯏꯅ ꯃꯤꯠꯁꯦ ꯄꯥꯡꯊꯣꯛꯎ ꯍꯥꯏꯅꯦꯕ꯫ ꯑꯗꯣ ꯃꯥꯁꯦ ꯃꯤꯠꯁꯦ ꯄꯥꯡꯊꯣꯛꯄ ꯉꯝꯗꯕꯩ ꯋꯥꯅꯦ꯫ ꯑꯗꯣ ꯇꯞ ꯇꯞ ꯄꯥꯡꯊꯣꯛꯑꯣ, ꯇꯞ ꯇꯞ ꯄꯥꯡꯊꯣꯛꯑꯣ ꯍꯥꯏꯅ ꯄꯥꯡꯊꯣꯛꯍꯜꯂꯦ꯫ ꯑꯗꯣ ꯐꯖꯗꯣꯔꯦ ꯍꯧꯖꯤꯛꯇꯤ꯫ ꯄꯨꯔꯥ ꯄꯥꯡꯊꯣꯛꯎ, ꯄꯨꯔꯥ ꯄꯥꯡꯊꯣꯛꯎ ꯍꯥꯏꯔꯦꯕ ꯑꯩꯅ꯫ ꯑꯗꯣ ꯃꯌꯥꯝ, ꯑꯩ ꯍꯧꯖꯤꯛꯅꯦ, ꯀꯩꯅꯣ ꯍꯥꯏꯗꯅꯦ, ꯚꯣꯏꯁ ꯀꯣꯚꯔ ꯇꯧꯕꯁꯦ ꯌꯥꯝ ꯁꯥꯊꯤꯅ ꯋꯥꯏ, ꯁꯣꯔꯒ ꯇꯠꯀꯦ ꯇꯧꯋꯦ꯫ ꯃꯤꯁꯤꯡꯁꯤꯅ ꯀꯃꯥꯏꯅ ꯚꯣꯏꯁ ꯀꯣꯚꯔ ꯇꯧꯔꯤꯅꯣ ꯍꯥꯏꯕ ꯉꯝꯗꯦ꯫ ꯑꯩ ꯃꯤꯠꯀꯁꯦ ꯂꯥꯎꯊꯣꯛꯏꯗꯨꯗ꯫ ꯑꯗꯣ ꯃꯥꯒꯤ ꯃꯤꯠꯁꯦ ꯐꯖꯔꯦ, ꯂꯥꯎꯔꯦ꯫ ꯃꯤꯁꯅꯥ, ꯃꯤꯁ ꯀꯩ ꯀꯧꯒꯦꯅꯦ? ꯃꯤꯠ ꯀꯥꯎꯈ꯭ꯔꯦꯗ꯫ ꯀꯩꯅꯣ ꯑꯃ ꯍꯥꯏꯒꯦ ꯇꯧꯕꯁꯦ꯫ ꯑꯗꯣ ꯂꯣꯏꯁꯜꯂꯦ ꯃꯌꯥꯝ, ꯃꯤꯠꯁꯦ ꯂꯣꯏꯁꯜꯂꯦ, ꯑꯣꯜꯃꯣꯁ ꯐꯖꯅ ꯂꯣꯏꯁꯜꯂꯦ, ꯃꯦꯀꯞꯁꯨ ꯂꯣꯏꯁꯜꯂꯦ, ꯄꯨꯝꯅꯃꯛ ꯂꯣꯏꯁꯜꯂꯦ꯫ ꯑꯗꯣ ꯍꯧꯖꯤꯛ ꯑꯩꯅ ꯈꯤꯇꯪꯈꯛ ꯍꯥꯏꯂꯥꯏꯠ ꯇꯧꯖꯒꯦ, ꯍꯥꯏꯗꯤ ꯃꯤꯠꯀꯤ ꯃꯤꯠꯂꯨ ꯍꯥꯏꯒꯗ꯭ꯔꯥ ꯀꯩꯅꯣ, ꯈꯨꯠꯅ ꯑꯗꯨꯝ ꯄꯥꯏꯔꯒ ꯕ꯭ꯔꯁꯀꯁꯦ ꯊꯝꯈꯔꯦ꯫ ꯑꯗꯣ ꯁꯨꯃꯥꯏꯅ ꯈꯨꯠꯀꯤ ꯀꯩꯅꯣꯁꯤꯅ ꯄꯥꯏꯔꯒ ꯃꯌꯥꯏ ꯊꯪꯕꯁꯤꯒ ꯗꯦꯞ ꯗꯦꯞ ꯇꯧꯖꯔꯦ꯫ ꯁꯤꯅ ꯈꯤꯇꯪꯈꯛ ꯂꯪꯊꯣꯛꯑꯒ ꯐꯖꯅꯕꯒꯤꯗꯃꯛꯇꯀꯣ꯫ ꯑꯗꯣ ꯃꯊꯪꯗ ꯍꯧꯖꯤꯛ ꯑꯩꯅ ꯇꯧꯔꯤꯁꯦ ꯑꯥꯏꯂꯥꯏꯅꯔ ꯑꯃꯗꯤ ꯌꯦꯛꯄ ꯂꯣꯏꯖꯈ꯭ꯔꯦ꯫ ꯑꯗꯣ ꯑꯥꯏꯂꯥꯏꯅꯔ ꯑꯃꯃꯨꯛ ꯌꯦꯛꯄ ꯍꯧꯔꯦ꯫ ꯁꯤꯅꯤ ꯌꯦꯡꯉꯨ ꯃꯌꯥꯝ꯫ ꯑꯗꯨꯒ ꯃꯌꯥꯝ, ꯑꯥꯏꯂꯥꯏꯅꯔ ꯌꯦꯛꯄꯁꯨ ꯂꯣꯏꯁꯜꯂꯦ꯫ ꯍꯧꯖꯤꯛ ꯑꯩꯅ ꯇꯧꯗꯣꯏꯁꯦ ꯀꯣꯟꯇꯣꯔ ꯈꯤꯇꯪꯈꯛ ꯇꯧꯖꯒꯦ꯫ ꯈꯤꯇꯪꯈꯛꯅꯤ ꯇꯧꯔꯤꯁꯤꯁꯨ, ꯌꯥꯝ ꯇꯧꯖꯗꯦ꯫ ꯀꯣꯟꯇꯣꯔ ꯈꯤꯇꯪꯈꯛ ꯇꯧꯔꯦ꯫ ꯑꯗꯣ ꯃꯥꯏ ꯅꯥꯇꯣꯟꯁꯦ ꯈꯤꯇꯪ ꯐꯖꯕ ꯋꯥꯠꯂꯦ, ꯑꯗꯨꯅ ꯇꯨꯝꯅꯕꯒꯤꯗꯃꯛꯇ ꯈꯤꯇꯪꯈꯛ ꯅꯥꯟꯊꯣꯛꯑꯦ ꯁꯨꯃꯥꯏꯅ꯫ ꯑꯗꯣ ꯂꯣꯏꯔꯦ꯫ ꯑꯣꯜꯃꯣꯁ ꯑꯩꯒꯤ ꯃꯦꯀꯞꯁꯦ ꯂꯣꯏꯁꯜꯂꯦ ꯃꯌꯥꯝ꯫ ꯑꯗꯨ ꯃꯇꯨꯡꯗ ꯑꯩꯅ ꯇꯧꯗꯣꯏꯁꯦ ꯍꯥꯏꯂꯥꯏꯇꯔ ꯈꯤꯇꯪꯈꯛ ꯊꯥꯖꯒꯦ꯫ ꯍꯥꯏꯂꯥꯏꯇꯔ ꯊꯥꯗ꯭ꯔꯤꯉꯩ ꯃꯃꯥꯡꯗ ꯑꯩ ꯕ꯭ꯂꯁ ꯇꯧꯖꯒꯦꯀꯣ꯫ ꯑꯗꯣ ꯕ꯭ꯂꯁ ꯇꯧꯕꯗꯣ ꯑꯩ ꯈꯤꯇꯪ ꯀꯣꯟꯇꯣꯔ ꯂꯣꯏꯖꯔꯦ꯫ ꯑꯗꯣ ꯀꯣꯟꯇꯣꯔ ꯇꯧꯔ ꯃꯇꯨꯡꯗ ꯑꯩꯅ ꯕ꯭ꯂꯁ ꯈꯤꯇꯪ ꯊꯥꯖꯒꯦꯀꯣ꯫ ꯑꯗꯣ ꯕ꯭ꯂꯁ ꯇꯧꯕꯩꯗꯣ ꯑꯩꯅ ꯚꯤꯗꯤꯑꯣꯗꯣ ꯅꯝꯖꯍꯧꯗ꯭ꯔꯦꯕ꯫ ꯑꯗꯣ ꯁꯨꯃꯥꯏꯅ ꯑꯩꯅ ꯍꯧꯖꯤꯛ ꯕ꯭ꯂꯁ ꯇꯧꯔ ꯃꯇꯨꯡꯗ ꯑꯩꯅ ꯍꯧꯖꯤꯛ ꯇꯧꯗꯣꯏꯁꯦ ꯍꯥꯏꯂꯥꯏꯇꯔ ꯈꯤꯇꯪ ꯊꯥꯖꯒꯦꯀꯣ꯫ ꯑꯩꯒꯤ ꯍꯥꯏꯂꯥꯏꯇꯔꯁꯤꯁꯨꯅꯦ ꯀꯥꯏꯊꯣꯛꯈꯤꯕꯩ ꯋꯥꯅꯦ ꯃꯌꯥꯝ꯫ ꯀꯥꯏꯊꯣꯛꯈ꯭ꯔꯁꯨ ꯑꯩꯗꯤ ꯌꯥꯝ ꯄꯥꯝꯖꯕ ꯑꯗꯨ ꯑꯣꯏꯕꯅꯤꯅ ꯊꯝꯖꯜꯂꯤ꯫ ꯑꯗꯣ ꯁꯤꯅꯤ ꯈꯤꯇꯪ ꯊꯥꯕꯗ ꯎꯔꯝꯒꯅꯤ ꯃꯌꯥꯝꯁꯨ ꯎꯔꯝꯕ꯫ ꯑꯗꯨꯝ ꯃꯇꯥꯡꯁꯤꯗꯁꯨꯅꯦ ꯀꯥꯔꯦꯟ ꯆꯠꯈ꯭ꯔꯤꯕ, ꯈꯪꯕ꯭ꯔꯥ? ꯀꯥꯔꯦꯟꯁꯨ ꯆꯠꯈꯤꯕ ꯑꯗꯨ ꯃꯇꯨꯡꯗ ꯀꯥꯔꯦꯟꯁꯦ ꯊꯥꯜꯂꯦꯕ ꯏꯟꯚꯔꯇꯔꯅꯀꯣ꯫ ꯑꯗꯣ ꯊꯥꯜꯂ ꯃꯇꯨꯡꯗꯅꯦ ꯅꯣꯡꯁꯤꯁꯨꯅꯦ ꯖꯝ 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 ꯍꯦꯛꯇ ꯇꯥꯁꯜꯂꯛꯄꯩ ꯋꯥꯅꯤ꯫ ꯑꯩꯅ ꯚꯤꯗꯤꯑꯣ ꯅꯝꯗꯣꯔꯕ, ꯑꯩꯅ ꯀꯩꯅꯣꯝ ꯇꯧꯗ꯭ꯔꯣꯕ, ꯀꯩꯅꯣꯝꯗꯤ ꯇꯧꯔꯅꯤ꯫ ꯑꯗꯣ ꯍꯧꯖꯤꯛ ꯅꯣꯡꯁꯤꯁꯨ ꯇꯥꯅꯤꯡꯉ ꯇꯥꯖꯔꯣ ꯍꯥꯏꯅ ꯑꯩꯈꯣꯏꯁꯨ ꯏꯒꯅꯣꯔ ꯇꯧꯔꯒ ꯚꯤꯗꯤꯑꯣꯁꯦ ꯅꯝꯖꯔꯦ꯫ ꯑꯗꯣ ꯍꯧꯖꯤꯛ ꯑꯩꯅ ꯇꯧꯗꯣꯏꯁꯦ ꯂꯤꯞ ꯂꯥꯏꯅꯔ ꯌꯦꯛꯆꯔꯅꯤ꯫ ꯂꯤꯞ ꯂꯥꯏꯅꯔ ꯌꯦꯛꯄꯁꯦ ꯃꯈꯜ ꯃꯈꯜ ꯃꯌꯥꯝ ꯇꯧꯕ ꯌꯥꯏꯀꯣ, ꯍꯥꯏꯗꯤ ꯃꯆꯤꯟ ꯆꯥꯎꯔꯝꯕ ꯇꯥꯔꯒꯅ ꯄꯤꯛꯍꯟꯕ ꯌꯥꯏ, ꯑꯗꯣ ꯄꯤꯛꯑꯝꯕ ꯇꯥꯔꯒꯅ ꯆꯥꯎꯍꯟꯕ ꯌꯥꯏꯀꯣ꯫ ꯑꯗꯣ ꯃꯥꯏ ꯃꯆꯤꯟꯁꯤꯗꯤ ꯑꯗꯨꯝ ꯂꯩ, ꯍꯥꯏꯗꯤ ꯆꯥꯎꯁꯨ ꯆꯥꯎꯗꯦ, ꯄꯤꯛꯁꯨ ꯄꯤꯛꯇꯦ, ꯑꯗꯨꯝ ꯂꯩꯕꯅꯤꯅ ꯑꯩ ꯀꯩꯁꯨꯝ ꯇꯧꯗ꯭ꯔꯦ, ꯖꯁ ꯃꯥꯏ ꯃꯆꯤꯟꯗꯨꯒ ꯑꯗꯨꯝ ꯌꯦꯛꯆꯔꯦꯕ꯫ ꯁꯨꯝ ꯌꯦꯡꯉꯨ ꯃꯌꯥꯝꯁꯨ꯫ ꯑꯗꯨꯒ ꯂꯤꯞ ꯂꯥꯏꯅꯔ ꯌꯦꯛꯄꯁꯤꯁꯨ ꯂꯣꯏꯁꯤꯜꯂꯅꯤ ꯃꯌꯥꯝ꯫ ꯂꯤꯞꯁꯇꯤꯛꯁꯤꯁꯨ ꯑꯩꯅ ꯇꯩꯖꯕ ꯍꯧꯔꯦ꯫ ꯁꯨꯃꯥꯏꯅ ꯂꯤꯞꯁꯇꯤꯛ ꯃꯆꯨ ꯑꯆꯝꯕ ꯑꯃ ꯂꯧꯖꯔꯦꯀꯣ, ꯍꯥꯏꯗꯤ ꯃꯥꯒꯤ ꯏꯟꯗꯧꯕ ꯐꯤꯗꯨꯞ ꯀꯂꯔꯗꯨꯒ ꯆꯥꯟꯅꯍꯟꯅꯕ ꯍꯥꯏꯅ꯫ ꯑꯗꯨꯒ ꯍꯥꯏꯗꯤ ꯈꯤꯇꯪ ꯒ꯭ꯂꯦꯖ ꯀꯥꯅꯕꯒꯤꯗꯃꯛꯇ ꯁꯤꯁꯨ ꯇꯩꯖꯔꯦ꯫ ꯑꯗꯣ ꯌꯦꯡꯉꯨ ꯃꯌꯥꯝ, ꯑꯗꯨꯝ ꯑꯣꯜꯃꯣꯁ ꯂꯣꯏꯁꯜꯂꯦ ꯃꯦꯀꯞꯁꯦ꯫ ꯖꯁ ꯍꯧꯖꯤꯛ ꯋꯥꯠꯂꯤꯁꯦ ꯆꯟꯗꯣꯟꯒ ꯄꯥꯒ ꯈꯛꯇ ꯉꯥꯏꯖꯔꯦꯕ꯫ ꯑꯗꯣ ꯆꯟꯗꯣꯟ ꯊꯤꯟꯕꯗꯤ ꯎꯠꯆꯔꯔꯣꯏꯒꯦ ꯃꯌꯥꯝ, ꯍꯩꯇꯅ ꯍꯩꯇꯅ ꯊꯤꯟꯗꯣꯏꯅꯤꯅ꯫ ꯑꯀꯝ ꯚꯤꯗꯤꯑꯣ ꯅꯝꯕꯁꯤꯗ ꯈꯤꯇꯪ ꯅꯔꯚꯁ ꯑꯣꯏꯌꯦꯕ ꯑꯩꯁꯦ, ꯍꯥꯏꯗꯤ ꯐꯖꯅ ꯍꯩꯇ꯭ꯔꯤꯑꯕ꯫ ꯑꯗꯣ ꯚꯤꯗꯤꯑꯣ ꯃꯥꯡꯗ ꯅꯝꯒꯗꯕꯁꯨ ꯅꯝꯕ ꯉꯝꯒꯅꯤ, ꯀꯩ ꯉꯝꯃꯣꯏꯗꯣꯏꯅꯣ ꯑꯗꯨꯗꯣ ꯈꯤꯇꯪ ꯀꯤꯗ꯭ꯔꯅꯦ? ꯑꯗꯨꯒꯤ ꯑꯗꯣ ꯂꯣꯏꯔꯒ ꯌꯦꯡꯍꯜꯂꯒꯦ꯫ ꯂꯩꯔꯦ ꯐꯥꯏꯅꯦꯜ ꯂꯨꯛ꯫ ꯑꯗꯣ ꯑꯩꯒꯤ ꯆꯟꯗꯣꯟ ꯊꯤꯟꯖꯤꯟꯖꯔꯦ ꯃꯌꯥꯝ, ꯑꯗꯨꯒ ꯑꯩꯅ ꯄꯥ ꯐꯖꯅ ꯇꯧꯅ ꯍꯥꯞꯆꯔꯦꯕꯀꯣ꯫ ꯑꯗꯨꯒ ꯌꯦꯡꯕꯤꯌꯨ, ꯄꯥ ꯃꯌꯨꯝ ꯁꯣꯜꯂꯣ ꯐꯖꯅ꯫ ꯄꯥꯝꯗꯣ ꯃꯤꯊꯨꯞꯁꯨ ꯍꯥꯞꯆꯤꯟꯖꯔꯦꯀꯣ꯫ ꯑꯗꯣ ꯑꯩꯅ ꯀꯦꯕꯤꯕꯁꯦ ꯅꯪ ꯄꯥꯝꯖꯔꯕꯣ? ꯄꯥꯝꯃꯦ, ꯄꯥꯝꯕꯗꯣ ꯑꯣꯏꯔꯦ꯫ ꯑꯗꯣ ꯍꯧꯖꯤꯛ ꯑꯩ ꯐꯖꯅ ꯃꯦꯀꯞꯁꯨ ꯇꯧꯖꯔꯦ꯫ ꯁꯤꯅꯤ ꯐꯨꯜ ꯃꯦꯀꯞ, ꯂꯨꯍꯣꯡꯕ ꯆꯠꯀꯗꯕ ꯃꯦꯀꯞ ꯂꯨꯛꯅꯦ ꯁꯤꯁꯦ꯫ ꯑꯗꯣ ꯍꯧꯖꯤꯛ ꯑꯩꯈꯣꯏ ꯗ꯭ꯔꯦꯁ ꯆꯦꯟꯖ ꯇꯧꯔꯒ ꯃꯌꯥꯝꯗ ꯐꯖꯅ ꯎꯠꯆꯔꯛꯀꯦ꯫ ꯑꯗꯨꯒ ꯀꯃꯥꯏ ꯀꯃꯥꯏ ꯇꯧꯔꯤ ꯍꯥꯏꯕꯁꯨ ꯑꯗꯨꯝ ꯍꯥꯏꯕꯤꯔꯛꯑꯣ, ꯀꯣꯃꯦꯟ ꯇꯧꯕꯤꯔꯛꯑꯝꯃꯣ꯫ ꯐꯖꯕ꯭ꯔꯥ ꯐꯖꯗꯕ꯭ꯔꯥ ꯍꯥꯏꯅ꯫ ꯐꯖꯕ꯭ꯔꯥ ꯐꯖꯗꯕ꯭ꯔꯥꯁꯨ ꯍꯥꯏꯕꯤꯔꯛꯑꯣꯀꯣ꯫ ꯁꯤꯗ ꯂꯩꯔꯦ ꯃꯌꯥꯝ ꯑꯩꯒꯤ ꯐꯥꯏꯅꯦꯜ ꯂꯨꯛ, ꯑꯩꯅ ꯀꯦꯖꯕꯗꯣ꯫ ꯑꯗꯣ ꯃꯤꯠ ꯎꯁꯟꯕꯤꯔꯣ, ꯄꯥꯡꯊꯣꯛꯑꯣ꯫ ꯑꯗꯣ ꯐꯤꯜꯇꯔꯒ ꯑꯝꯇ ꯍꯥꯞꯆꯗꯦꯀꯣ ꯃꯌꯥꯝ, ꯁꯤꯅꯤ꯫ ꯑꯗꯣ ꯌꯦꯡꯕꯤꯌꯨ ꯃꯌꯥꯝꯁꯨ, ꯐꯖꯩ ꯐꯖꯗꯦ ꯀꯣꯃꯦꯟ ꯃꯆꯥ ꯑꯃ ꯇꯧꯕꯤꯔꯝꯃꯣꯀꯣ꯫ ꯑꯗꯣ ꯅꯪ ꯄꯥꯝꯖꯔꯕꯣ? ꯄꯥꯝꯃꯦ ꯃꯌꯥꯝ꯫ ꯑꯗꯣ ꯃꯌꯥꯝ ꯅꯣꯏꯅ ꯄꯥꯝꯕ꯭ꯔꯥ ꯄꯥꯝꯗꯕ꯭ꯔꯥ ꯍꯥꯏꯕꯤꯔꯛꯑꯣ ꯀꯣꯃꯦꯟꯇꯀꯣ꯫ ꯑꯗꯣ ꯃꯇꯥꯡꯁꯤꯗ ꯂꯣꯏꯁꯤꯟꯖꯔꯒꯦ꯫ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ ꯈꯔ ꯍꯥꯏꯌꯣ꯫ ꯂꯥꯏꯛ ꯈꯔ ꯇꯧꯕꯤꯔꯝꯃꯣ, ꯁꯕꯁꯀ꯭ꯔꯥꯏꯕ ꯈꯤꯇꯪ ꯇꯧꯕꯤꯔꯝꯃꯣ꯫ ꯁꯕꯁꯀ꯭ꯔꯥꯏꯕ ꯍꯥꯏꯌꯣ꯫ ꯁꯕꯁꯀ꯭ꯔꯥꯏꯕ ꯍꯥꯏꯌꯣ꯫ ꯁꯕꯁꯀ꯭ꯔꯥꯏꯕ, ꯁꯕꯁꯀ꯭ꯔꯥꯏꯕ, ꯁꯕꯁꯀ꯭ꯔꯥꯏꯕ ꯇꯧꯕꯤꯔꯝꯃꯣ ꯃꯌꯥꯝ꯫ ꯑꯗꯣ ꯃꯇꯥꯡꯁꯤꯗ ꯂꯣꯏꯁꯤꯟꯖꯔꯒꯦ꯫ ꯕꯥꯏ ꯕꯥꯏ꯫